ꯉꯁꯤꯗꯤ ꯅꯨꯄꯤ ꯑꯃꯅ ꯅꯨꯄꯥ ꯑꯃꯁꯦ ꯂꯝ ꯈꯪꯗꯅ ꯅꯨꯡꯁꯤꯔꯨꯕꯩ ꯋꯥꯔꯤ ꯃꯇꯦꯛ ꯑꯃ ꯂꯤꯒꯦꯀꯣ. ꯍꯥꯏꯕꯗꯤ ꯅꯨꯄꯤꯁꯦ ꯌꯥꯝꯅ ꯑꯉꯥꯡ ꯑꯣꯏꯅꯀꯣ, ꯍꯥꯏꯕꯗꯤ ꯆꯍꯤ ꯃꯥꯁꯦ ꯀꯌꯥꯃꯨꯛ ꯑꯣꯏꯔꯝꯗꯣꯏꯅꯣ ꯈꯪꯗ꯭ꯔꯦ, ꯆꯍꯤꯗꯤ ꯈꯪꯗ꯭ꯔꯦ. ꯑꯗꯨꯒ ꯃꯥꯒꯤ ꯀ꯭ꯂꯥꯁꯅꯅꯦ ꯀ꯭ꯂꯥꯁ 7, 8 ꯇꯝꯃꯛꯄ ꯁꯥꯏꯋꯥꯏꯗꯀꯣ, ꯃꯥꯅ ꯅꯨꯄꯥ ꯑꯃ ꯊꯦꯡꯅꯈꯤꯕ ꯂꯥꯏ ꯍꯔꯥꯎꯕꯗ. ꯃꯇꯝꯗꯨꯗ ꯂꯥꯏ ꯍꯔꯥꯎꯕꯗ ꯃꯣꯏꯒꯤꯁꯦ ꯗꯨꯀꯥꯟ ꯍꯣꯇꯦꯜ ꯇꯧꯗꯅ ꯗꯨꯀꯥꯟ ꯐꯝꯗꯅ ꯆꯍꯤ ꯑꯃꯒꯤꯅꯦꯅ ꯃꯣꯏꯁꯦ ꯊꯣꯛꯆꯕ ꯍꯥꯏꯇꯥꯔꯦ. ꯑꯗ ꯑꯉꯥꯡꯁꯤꯁꯨ ꯊꯣꯛꯂꯛꯑꯀꯥꯟꯗ ꯂꯩꯖꯕ. ꯑꯗ ꯃꯥꯅ ꯗꯨꯀꯥꯟ ꯐꯝꯕꯁꯤꯗ ꯃꯣꯏꯒꯤ ꯃꯟꯗꯣꯆꯥ ꯍꯣꯏꯒꯤ ꯀꯩ ꯍꯥꯏꯅꯤ, ꯃꯟꯗꯣꯆꯥ ꯍꯣꯏꯒꯤ ꯃꯅꯥꯎꯅꯨꯄꯤ ꯀꯩꯀꯥ ꯃꯌꯥꯝ ꯑꯃ, ꯂꯩꯁꯥꯕꯤ ꯃꯌꯥꯝ ꯑꯃ ꯗꯨꯀꯥꯟ ꯐꯝꯕꯒꯤ ꯂꯥꯛꯑꯀꯥꯟꯗ ꯐꯝꯕꯁꯤꯗ ꯃꯥꯁꯨ ꯉꯥꯏꯍꯦꯛ ꯌꯥꯎꯖꯕꯁꯤꯗ ꯃꯥꯏ ꯅꯥꯀꯟꯁꯤꯗꯅꯦ ꯅꯨꯄꯥ ꯃꯁꯛ ꯌꯥꯝ ꯐꯖꯕ, ꯁꯦꯅꯤꯌꯔꯅꯤꯀꯣ, ꯃꯉꯣꯟꯗꯩ ꯆꯍꯤ 10 ꯅꯠꯇ꯭ꯔ 30 ꯍꯥꯜꯂꯝꯗꯣꯏꯅꯦꯕ ꯅꯨꯄꯥꯁꯦ. ꯃꯁꯛ ꯃꯇꯧ ꯌꯥꯝ ꯐꯖꯕ ꯅꯨꯄꯥ ꯑꯃ ꯑꯗꯨꯝ ꯂꯦꯞꯄꯒ ꯂꯩꯕ ꯍꯥꯏꯇꯥꯔꯦ ꯃꯣꯏ ꯅꯥꯀꯟꯁꯤꯗ. ꯃꯣꯏꯒꯤ ꯗꯨꯀꯥꯟꯗꯨꯗ ꯂꯩꯁꯥꯕꯤ ꯂꯩꯕꯩꯅꯤ ꯈꯪꯗꯦ, ꯅꯠꯇ꯭ꯔ ꯃꯣꯏ ꯌꯦꯡꯐꯝ ꯅꯨꯡꯉꯥꯏꯕꯩꯅꯤ ꯈꯪꯗꯦ, ꯑꯗꯨꯃꯥꯏꯅ ꯇꯧꯔ ꯂꯩꯕꯁꯤꯗ ꯀꯃꯥꯏꯅ ꯇꯧꯒꯦꯗ, ꯅꯣꯡꯃ ꯄꯥꯈꯪ ꯃꯆꯥ ꯈꯔꯅ ꯃꯉꯣꯟꯗꯒ ꯀꯔꯦꯝ ꯀꯊꯥꯏꯅꯗꯅ ꯁꯨꯝ ꯂꯛꯅ ꯈꯣꯠꯅ ꯇꯧꯕꯗꯨꯅ ꯍꯧꯖꯤꯛꯀꯤ ꯅꯨꯄꯥꯁꯤꯅ ꯇꯧꯒꯅꯨ ꯈꯣꯠꯀꯅꯨ ꯀꯥꯟꯅ ꯍꯥꯏꯕꯁꯤꯗ ꯌꯥꯝ ꯅꯨꯡꯁꯤꯕ ꯐꯥꯎꯕ ꯍꯥꯏꯇꯥꯔꯦ ꯃꯥꯅ. ꯑꯗꯨꯀꯥꯟꯗ ꯅꯨꯡꯁꯤꯕ ꯐꯥꯎꯕꯗꯒꯤꯗꯤ ꯃꯥꯁꯤꯅ ꯑꯗꯨꯝ ꯅꯨꯄꯥꯁꯦ ꯂꯥꯏ ꯍꯔꯥꯎ ꯂꯣꯏꯗ꯭ꯔꯤ ꯐꯥꯎꯗꯤ ꯑꯗꯨꯝ ꯅꯨꯄꯥꯁꯦ ꯎꯔ ꯃꯥꯁꯤꯅ ꯑꯗꯨꯝ ꯅꯨꯡꯁꯤꯖꯈ꯭ꯔꯦꯕ ꯑꯉꯥꯡ ꯃꯆꯥꯁꯤꯅ. ꯑꯗꯒꯤꯗꯤ ꯃꯥꯅ ꯅꯨꯄꯥꯁꯦ ꯑꯗꯨꯝ ꯍꯥꯏꯗꯤ ꯀꯔꯥꯏꯗꯩ ꯑꯣꯏꯔꯝꯗꯣꯏꯅꯣꯅ ꯑꯗꯨꯝ ꯈꯜꯂꯀꯥꯟꯗ ꯃꯥꯅ ꯑꯗꯨꯝ ꯂꯩꯍꯧꯔꯦ. ꯅꯨꯄꯥꯁꯦ ꯀꯅꯥꯅꯣ ꯀꯔꯤꯅꯣ ꯍꯥꯏꯕꯁꯦ ꯃꯥꯁꯨ ꯈꯪꯍꯧꯗ꯭ꯔꯦ. ꯑꯗꯣ ꯅꯨꯄꯥꯁꯤꯒꯤꯁꯨ ꯃꯣꯏꯒꯤ ꯃꯃꯥꯟꯅꯕꯈꯩꯒꯤ ꯍꯣꯇꯦꯜ ꯔꯦꯁꯇꯨꯔꯦꯟꯒꯨꯝꯕ ꯑꯃ ꯍꯥꯡꯕ ꯍꯥꯏꯇꯥꯔꯦ ꯂꯥꯏ ꯍꯔꯥꯎꯕꯁꯤꯗ. ꯑꯗꯨꯒ ꯃꯥꯅ ꯀꯅꯥꯅꯣ ꯀꯔꯤꯅꯣ ꯀꯥꯏꯗꯩꯅꯣꯁꯨ ꯈꯪꯗꯕꯤ ꯑꯗꯨꯝ ꯂꯩꯍꯧꯔꯀꯥꯟꯁꯤꯗ ꯃꯥꯁꯤꯅ ꯅꯨꯄꯥꯁꯤꯒꯤ ꯋꯥꯈꯜꯁꯤꯗ ꯃꯁꯥꯁꯦ ꯀꯩ ꯍꯥꯏꯅꯤ, ꯑꯅꯥꯕꯒ ꯄꯣꯛꯄ ꯍꯥꯏꯇꯥꯔꯦ ꯑꯉꯥꯡꯁꯤꯅ. ꯃꯥꯅ ꯉꯥꯏꯕꯁꯤ ꯅꯨꯄꯥꯁꯦ ꯀꯩ ꯂꯝꯗꯩꯅꯣ ꯃꯥꯅ ꯃꯥꯒꯤ ꯏꯃꯨꯡ ꯃꯅꯨꯡ, ꯃꯥꯒꯤ ꯀꯣꯏꯅꯗꯕ ꯃꯤꯈꯩꯗ ꯃꯥꯅ ꯑꯗꯨꯝ ꯋꯥꯔꯤ ꯂꯤꯖꯕꯀꯣ. ꯑꯗꯨꯀꯥꯟꯗꯗꯤ ꯈꯪꯍꯧꯗꯅ ꯆꯍꯤ ꯑꯃꯒꯤ ꯃꯇꯨꯡꯗ ꯂꯥꯏ ꯍꯔꯥꯎꯕ ꯃꯐꯝ ꯑꯃꯗ ꯑꯃꯨꯛ ꯅꯨꯄꯥꯁꯦ ꯎꯔꯕ ꯍꯥꯏꯇꯥꯔꯦ. ꯑꯗꯩ ꯃꯃꯥ ꯍꯣꯏꯗ ꯑꯃ ꯑꯩꯅ ꯍꯥꯏꯕ ꯅꯨꯄꯥꯗꯣ ꯑꯁꯤꯁꯤꯅꯦꯅ. ꯑꯗꯩ ꯃꯇꯝꯗꯨꯗꯩ ꯅꯨꯄꯥꯁꯦ ꯃꯁꯝꯒꯥꯁꯦ ꯁꯥꯡꯍꯟꯗꯅꯀꯣ ꯊꯦꯡꯅꯔꯕꯖꯥꯠꯅꯦꯕ. ꯑꯗꯒꯤꯗꯤ ꯅꯨꯄꯥꯁꯤꯒ ꯄꯨꯟꯕ ꯃꯤꯁꯤꯡꯁꯦ ꯃꯣꯏꯒꯤ ꯈꯨꯟꯗꯒꯤ ꯍꯥꯏꯇꯥꯔꯦ, ꯈꯨꯟꯗꯒꯤ ꯑꯣꯏꯔꯝꯕꯁꯤꯅ ꯃꯣꯏꯒꯤ ꯆꯠꯃꯤꯟꯅꯕ ꯃꯟꯗꯣꯆꯥ ꯍꯣꯏ ꯃꯃꯥ ꯍꯣꯏꯁꯤꯅ ꯀꯥꯏꯗꯩ ꯑꯉꯥꯡꯅꯣ ꯁꯤꯕꯣꯅ ꯍꯪꯕꯁꯤꯗ ꯃꯣꯏ ꯈꯨꯟꯗꯩ ꯑꯣꯏꯔꯝꯕ. ꯑꯗꯩ ꯅꯨꯄꯤꯁꯤꯅ ꯍꯔꯥꯎꯔ ꯍꯥꯏꯇꯥꯔꯦ. ꯑꯗꯒꯤꯗꯤ ꯅꯨꯄꯥꯁꯦ ꯎꯖꯅꯕꯅ ꯃꯥꯅ ꯃꯗꯨꯗꯒꯤꯗꯤ ꯑꯃꯨꯛꯀ